ꯍꯥꯏꯗꯤ ꯄꯥꯝꯕꯣꯝ ꯁꯤꯗꯗꯤ ꯉꯧꯅꯤꯌꯦ, ꯏꯕꯨꯡꯉꯣ꯫ ꯄꯥꯝꯕꯣꯝꯒꯨꯝꯕ ꯎꯁꯜꯂꯛꯇꯣꯏꯕ ꯈꯤꯇꯪ꯫ ꯆꯦꯅꯥ, ꯉꯁꯤꯗꯤ ꯚꯤꯗꯤꯑꯣ ꯅꯝꯕꯤꯒꯦ꯫ ꯍꯣꯏ꯫ ꯀꯃꯂꯥ ꯁꯥꯔꯛꯀꯦ, ꯃꯌꯥꯝ꯫ ꯕꯤꯖꯨ ꯁꯥꯔꯣ꯫ ꯇꯥꯃꯣ꯫ ꯍꯥꯏ ꯃꯌꯥꯝ꯫ ꯃꯌꯥꯝ, ꯑꯩꯁꯦ ꯅꯤꯉꯣꯜ ꯆꯥꯛꯀꯧꯕ ꯅꯠꯇꯦ, ꯃꯉꯥꯅꯤ ꯆꯥꯛꯀꯧꯕ ꯆꯠꯇꯣꯏꯅꯦꯕꯀꯣ, ꯏꯄꯥꯝꯗ꯫ ꯑꯩꯈꯣꯏ ꯆꯤꯆꯦ ꯑꯃ ꯉꯍꯥꯟ ꯂꯨꯍꯣꯡꯕꯅꯦꯕ, ꯉꯍꯥꯟ ꯑꯗꯨꯝ ꯀꯨꯏꯔꯦ, ꯗꯦꯠ 22ꯗ꯫ ꯑꯗꯨꯒꯤ ꯆꯥꯛꯀꯧꯕ ꯆꯠꯇꯣꯏꯅꯦ꯫ ꯑꯗꯣ ꯆꯥꯛꯀꯧꯕꯒꯤ ꯑꯗꯨꯝ ꯌꯦꯡꯃꯤꯟꯅꯁꯦ ꯃꯌꯥꯝ꯫ ꯑꯩ ꯆꯥꯛꯀꯧꯕꯒꯤꯗꯣ ꯍꯥꯄꯛꯀꯦ, ꯑꯥꯗ ꯌꯧꯕ ꯀꯩꯅꯥꯗꯨꯁꯨ ꯎꯠꯂꯛꯀꯦ꯫ ꯑꯗꯣ ꯌꯦꯡꯃꯤꯟꯅꯁꯦꯀꯣ ꯃꯌꯥꯝ꯫ ꯑꯗꯣ ꯆꯠꯎꯈꯤꯒꯦ ꯃꯌꯥꯝ꯫ ꯐꯤꯁꯤꯗꯤ ꯁꯤ ꯏꯜꯂꯣꯏꯀꯣ꯫ ꯑꯩ ꯁꯨꯝ ꯏꯟꯖꯟꯕꯅꯦ ꯉꯥꯛꯇꯪ ꯅꯝꯕꯒꯤꯗꯣ꯫ ꯆꯠꯎꯈꯤꯒꯦ ꯃꯌꯥꯝ꯫ ꯑꯩꯈꯣꯏ ꯏꯅꯥꯎꯄꯤꯅ ꯂꯧꯕ ꯂꯥꯛꯑꯦ, ꯆꯠꯂꯅꯤ꯫ ꯌꯨꯝꯂꯣꯝꯗ ꯆꯠꯂꯦ ꯍꯧꯖꯤꯛ, ꯊꯧꯗꯣꯔꯛꯑꯦ꯫ ꯌꯥꯝ ꯅꯛꯄꯅꯤꯅ ꯌꯧꯒꯦ ꯃꯥꯜꯂꯅꯤ꯫ ꯃꯇꯦꯛ ꯑꯃꯇꯪ ꯍꯥꯞꯄꯒꯦ꯫ ꯃꯌꯥꯝ, ꯚꯤꯗꯤꯑꯣꯁꯤꯒꯤ ꯃꯔꯛ ꯊꯠꯅ ꯃꯌꯥꯝꯗ ꯄꯤꯁꯦꯞ ꯔꯤꯌꯨꯖꯦꯕꯜ ꯁꯦꯅꯤꯇꯔꯤ ꯄꯦꯗꯀꯤ ꯃꯇꯥꯡꯗ ꯋꯥꯍꯩ ꯈꯔ ꯊꯝꯖꯔꯝꯒꯦ꯫ ꯄꯤꯁꯦꯞꯁꯦ ꯏꯟꯗꯤꯌꯥꯒꯤ ꯑꯣꯏꯅ ꯍꯧꯖꯤꯛ ꯍꯧꯖꯤꯛ ꯃꯥꯡꯖꯤꯜ ꯊꯥꯔꯤꯕ ꯌꯥꯝꯅ ꯍꯥꯏꯖꯤꯟ ꯑꯦꯟ ꯋꯦꯜꯅꯦꯁ ꯑꯣꯏꯕ ꯕ꯭ꯔꯥꯟ ꯑꯃꯅꯦ꯫ And their mission is to eradicate possible health risks by bringing in products that are cost-effective, user-friendly and efficient. And also their vision is to contribute to the larger development goals of hygiene and sanitation in the country. ꯑꯗꯨꯒ ꯄꯤꯁꯦꯞꯀꯤ ꯔꯤꯌꯨꯖꯦꯕꯜ ꯁꯦꯅꯤꯇꯔꯤ ꯄꯦꯗꯁꯦ ꯕ꯭ꯔꯦꯊꯦꯕꯜ ꯐꯦꯕ꯭ꯔꯤꯛꯅ ꯁꯥꯕ, ꯅꯨꯄꯤꯒꯤ ꯃꯦꯟꯁꯇ꯭ꯔꯨꯑꯦꯜ ꯁꯥꯏꯀꯜ ꯃꯇꯝꯗ ꯌꯥꯝꯅ ꯀꯝꯐꯣꯔꯇꯦꯕꯜ ꯑꯣꯏꯕ ꯑꯃꯁꯨꯡ ꯁꯦꯐ ꯑꯦꯛꯁꯄꯤꯔꯤꯌꯦꯟꯁ ꯄꯤ꯫ ꯑꯗꯨꯒꯅꯦ, ꯑꯩꯈꯣꯏꯅ ꯄ꯭ꯂꯥꯁꯇꯤꯛ ꯄꯦꯗꯀꯨꯝꯕ ꯁꯤꯖꯤꯟꯅꯕ ꯃꯇꯝꯗ ꯑꯩꯈꯣꯏ ꯅꯨꯄꯤ ꯑꯣꯏꯕꯤꯁꯤꯡꯗ ꯍꯥꯀꯠꯆꯕ ꯅꯠꯇ꯭ꯔꯒ ꯑꯗꯒꯤ ꯔꯥꯁꯀꯨꯝꯕ ꯊꯣꯛꯄꯁꯤꯡꯁꯦ ꯀꯃꯟ ꯑꯣꯏꯅ ꯁꯨꯃꯥꯏꯅ ꯊꯣꯛꯅꯩꯗꯅꯀꯣ, ꯑꯗꯨ ꯁꯨꯝꯕꯁꯤꯡꯁꯤꯗꯒꯤꯁꯨ ꯁꯤꯁꯤꯅꯗꯤ ꯉꯥꯛꯊꯣꯛꯄ ꯉꯝꯃꯦ꯫ The key feature are reusable and washable, which makes it sustainable and eco-friendly. It made of breathable fabric, which ensure a comfortable period. It has high absorption capacity to save you during your heavy flow day. They are economically in nature as they last up to 1 year if taken care of properly. It has a powerful soaking layer, easy bendable wings with button for filling the pad and anti-dip front layer. ꯑꯗꯨꯒ ꯃꯌꯥꯝ ꯁꯤꯒꯤ ꯄꯣꯠꯁꯦ ꯀꯃꯥꯏꯅ ꯁꯤꯖꯤꯟꯅꯒꯅꯤ ꯍꯥꯏꯕ ꯃꯇꯝꯗ, ꯃꯌꯥꯝ ꯁꯤꯁꯤꯅ ꯑꯣꯚꯔꯅꯥꯏꯠ ꯄꯦꯗꯅꯦꯀꯣ꯫ ꯁꯤꯗ ꯂꯩꯔꯦ, ꯁꯤꯅ ꯑꯣꯚꯔꯅꯥꯏꯠ ꯄꯦꯗꯅꯦ, ꯁꯤꯅ ꯍꯦꯟꯅ ꯁꯥꯡꯕ ꯍꯦꯜꯂꯦ, ꯁꯤꯅ ꯔꯤꯒꯨꯂꯔ ꯄꯦꯗꯅꯦꯕ, ꯈꯪꯕ꯭ꯔꯥ? ꯑꯅꯤꯁꯦ ꯌꯦꯡꯉꯣ ꯃꯌꯥꯝ, ꯁꯥꯡꯕꯁꯦ ꯈꯦꯠꯅꯕꯅꯦ ꯌꯦꯡꯉꯣ꯫ ꯁꯤꯗ ꯂꯩꯔꯦꯗꯣ, ꯁꯤ ꯔꯤꯒꯨꯂꯔ ꯑꯣꯏꯗꯣꯏꯅꯦꯀꯣ꯫ ꯑꯗꯨꯒ ꯑꯩꯈꯣꯏꯅ ꯁꯤ ꯌꯨꯁ ꯇꯧꯕ ꯃꯇꯝꯗ ꯁꯤꯒꯤ ꯇꯨꯡꯁꯦ, ꯁꯤꯒꯤꯁꯤꯗ ꯁꯨꯃꯥꯏꯅ, ꯇꯨ, ꯁꯤꯗ ꯁꯨꯃꯥꯏꯅ ꯐꯥꯕꯤꯗꯣꯏꯕ ꯍꯥꯏꯇꯥꯔꯦ꯫ ꯑꯩꯈꯣꯏꯅ ꯁꯨꯃꯥꯏꯅ ꯐꯥꯕꯤꯗꯣꯏꯅꯦ ꯑꯩꯈꯣꯏꯅ ꯌꯨꯁ ꯇꯧꯕ ꯃꯇꯝꯗ꯫ ꯇꯨ ꯁꯨꯃꯥꯏꯅ ꯃꯅꯤꯡꯗ ꯐꯥꯖꯤꯟꯕꯤꯗꯣꯏꯅꯦꯀꯣ꯫ ꯑꯗꯣ ꯁꯤ ꯄꯣꯠꯁꯦ ꯌꯥꯝꯅꯁꯨ ꯁ꯭ꯃꯨꯠ ꯑꯣꯏꯌꯦ, ꯌꯥꯝꯅ ꯃꯥꯒꯤ ꯐꯤꯗꯥꯁꯦ ꯌꯥꯝ ꯅꯨꯡꯉꯥꯏꯌꯦ ꯃꯌꯥꯝ꯫ ꯑꯗꯣ ꯁꯤꯒꯤꯁꯦ, ꯁꯤꯁꯤꯅ ꯔꯤꯒꯨꯂꯔ ꯄꯦꯗꯇꯨꯅꯦꯕꯀꯣ꯫ ꯑꯗꯣ ꯁꯤꯁꯤꯅ ꯑꯗꯨꯝ ꯗꯦ ꯇꯥꯏꯝꯗ ꯑꯗꯨꯝ ꯁꯤꯖꯤꯟꯅꯕꯤꯔꯣ, ꯁꯤꯒꯤꯁꯤꯅ ꯗꯦ ꯇꯥꯏꯝꯗ ꯑꯗꯨꯝ ꯁꯤꯖꯤꯟꯅꯕꯤꯔꯣ ꯀꯣ꯫ ꯑꯗꯨꯒ ꯁꯤꯒꯤ ꯑꯣꯚꯔꯅꯥꯏꯠꯁꯤꯅ ꯅꯨꯡꯗꯥꯡꯗ ꯁꯤꯖꯤꯟꯅꯕꯤꯌꯣꯕꯀꯣ꯫ ꯑꯗꯨꯒ ꯃꯁꯤꯁꯦ ꯑꯩꯈꯣꯏꯅ ꯁꯨꯕ ꯃꯇꯝꯗꯅꯦ, ꯑꯗꯨꯝ ꯑꯩꯈꯣꯏꯅ ꯌꯨꯁ ꯇꯧꯔꯕ ꯃꯇꯨꯡꯗ, 1 ꯗꯦꯁꯦ ꯑꯩꯈꯣꯏꯅ ꯌꯨꯁ ꯇꯧꯔꯦ ꯃꯇꯨꯡꯗꯅꯦ, ꯑꯗꯨꯝ ꯏꯁꯤꯡꯗ ꯇꯤꯡꯉꯒ ꯊꯝꯕꯤꯌꯣ, ꯑꯗꯨꯒ ꯁꯨꯗꯣꯛꯄꯤꯌꯣꯕꯀꯣ꯫ ꯏꯁꯤꯡꯗ ꯍꯥꯟꯅ ꯇꯤꯡꯉꯒ ꯊꯝꯕꯤꯌꯣ, ꯑꯗꯨꯒ ꯁꯨꯕ ꯂꯣꯏꯔꯦ ꯍꯥꯏꯔꯀꯥꯟꯗ ꯅꯨꯡꯁꯥꯗ ꯑꯣꯏꯅ, ꯗ꯭ꯔꯥꯏ ꯇꯧꯗꯕꯤꯗ ꯅꯨꯡꯁꯥꯗ ꯑꯣꯏꯅ ꯑꯗꯨꯝ ꯐꯧꯕꯤꯌꯣꯕꯀꯣ꯫ ꯑꯗꯣ ꯁꯤꯁꯤꯅꯦ꯫ ꯑꯗꯣ ꯃꯌꯥꯝꯅ ꯁꯤꯒꯤ ꯄꯣꯠꯁꯦ ꯄꯥꯝꯕꯤꯕ ꯇꯥꯔꯒꯗꯤ ꯑꯩꯒꯤ ꯄ꯭ꯔꯣꯃꯣ ꯀꯣꯗ ꯁꯤꯖꯤꯟꯅꯕꯤꯌꯣ꯫ ꯑꯩꯒꯤ ꯀꯣꯗꯁꯦ YUM10 ꯍꯥꯏꯔꯒ ꯁꯤꯖꯤꯟꯅꯕꯤꯌꯣ꯫ ꯁꯤꯒꯤ ꯑꯗꯨꯝ ꯁꯤꯗ ꯊꯝꯖꯔꯦ, ꯌꯨꯝ 10꯫ ꯁꯤꯒꯤ ꯁꯤꯖꯤꯟꯅꯕꯤꯕ ꯃꯇꯝꯗ ꯃꯌꯥꯝꯗ 10% ꯑꯣꯐ ꯑꯃꯁꯨ ꯐꯪꯗꯣꯏꯅꯦ꯫ ꯑꯗꯣ ꯃꯌꯥꯝꯅ ꯄꯥꯝꯕꯤꯔꯗꯤ ꯑꯩ ꯁꯤꯒꯤ ꯀꯩꯅꯣꯁꯦ, ꯂꯤꯡꯛꯁꯦ ꯗꯦꯁꯀ꯭ꯔꯤꯞꯁꯟꯗ ꯍꯥꯞꯆꯔꯒꯦ ꯄꯤꯁꯦꯞꯀꯤ꯫ ꯑꯗꯣ ꯃꯌꯥꯝꯁꯨ ꯑꯗꯨꯝ ꯑꯣꯔꯗꯔ ꯇꯧꯁꯟꯕꯤꯔꯣ꯫ ꯃꯌꯥꯝ ꯅꯨꯄꯤ ꯑꯣꯏꯕꯤꯁꯤꯡꯒꯤ ꯑꯣꯏꯅꯗꯤ ꯌꯥꯝ ꯊꯤꯅ ꯀꯥꯟꯅꯅꯤ ꯍꯥꯏꯅ ꯑꯩ ꯊꯥꯖꯩꯌꯦ꯫ ꯑꯗꯣ ꯃꯌꯥꯝ ꯁꯨꯡꯁꯣꯏ ꯁꯣꯏꯗꯅ ꯑꯣꯔꯗꯔ ꯇꯧꯁꯟꯕꯤꯌꯣ꯫ ꯇꯁꯦꯡꯅ ꯍꯥꯏꯔꯕꯗ ꯁꯤꯁꯦ ꯌꯥꯝ ꯊꯤꯅ ꯅꯨꯡꯉꯥꯏꯒꯗꯕ ꯄꯣꯠꯅꯦꯕꯀꯣ꯫ ꯑꯗꯣ ꯃꯌꯥꯝ ꯑꯗꯨꯝ ꯑꯩꯒꯤ ꯚꯤꯗꯤꯑꯣꯁꯦ ꯃꯈꯥ ꯌꯦꯡꯉꯁꯦ꯫ ꯌꯨꯝ ꯌꯧꯔꯦ ꯃꯌꯥꯝ꯫ ꯅꯨꯡꯁꯥꯁꯤꯗꯤ ꯌꯥꯗ꯭ꯔꯦ꯫ ꯍꯧꯖꯤꯛ ꯑꯩꯈꯣꯏ ꯂꯩꯀꯥꯏꯒꯤ ꯍꯦꯔꯣ ꯈꯔ ꯆꯪꯉꯛꯑꯅꯤ ꯌꯦꯡꯉꯨꯀꯣ꯫ ꯚꯤꯗꯤꯑꯣ ꯅꯝꯕꯤꯒꯦ ꯇꯧꯕ꯫ ꯁꯤꯅ ꯑꯩꯈꯣꯏ ꯏꯅꯥꯎꯄꯥ꯫ ꯏꯅꯥꯎꯄꯥ ꯑꯋꯥꯡꯕ꯫ ꯁꯤꯁꯨ ꯏꯅꯥꯎꯄꯥꯅꯦ꯫ ꯆꯥꯎꯕꯗꯤ? ꯆꯥꯎꯕ! ꯆꯥꯎꯕ! ꯁꯤꯅ ꯍꯦꯔꯣ, ꯐꯨꯠꯕꯣꯂꯔꯅꯤꯀꯣ ꯁꯤꯁꯤꯅ꯫ ꯑꯩ ꯃꯤꯅ ꯎ ꯌꯥꯗꯕꯅꯦ꯫ ꯁꯤꯅ ꯐꯨꯠꯕꯣꯂꯔ꯫ ꯃꯤꯅ ꯎ ꯌꯥꯗꯕꯅꯤꯀꯣ ꯃꯌꯥꯝ, ꯎ ꯌꯥꯗꯕꯅꯦ꯫ ꯌꯥꯎꯍꯟꯗꯣꯏꯅꯦ ꯆꯥꯎꯕꯅ꯫ ꯍꯣꯔꯦꯟ ꯏꯕꯨꯡꯉꯣ ꯅꯝꯕꯤꯔꯛꯄ ꯀꯥꯎꯅꯤꯍꯦ꯫ ꯑꯩꯈꯣꯏ ꯐꯤ ꯁꯨꯕꯒꯤ ꯃꯌꯥꯝ ꯐꯧꯂꯦ꯫ ꯁꯦ ꯑꯝꯇ ꯆꯪꯉꯛꯎ ꯀꯩꯗꯧꯔꯒꯦ ꯑꯩꯈꯣꯏ ꯏꯅꯥꯎꯄꯥꯁꯤꯡꯁꯤꯕꯣ꯫ ꯑꯁ, ꯃꯤ ꯀꯨꯆꯨ ꯀꯨꯊꯨꯗ꯭ꯔꯀꯥꯟꯗꯤ ꯏꯀꯥꯏꯖꯩ꯫ ꯏꯕꯨꯡꯉꯣ ꯅꯪ ꯃꯥꯁ ꯂꯧꯊꯣꯛꯑꯣꯍꯦ꯫ ꯌꯨꯇꯨꯕꯔ ꯅꯪ ꯌꯥꯗꯦ, ꯌꯨꯇꯨꯕꯔ ꯃꯥꯁ ꯂꯧꯊꯣꯛꯄ ꯌꯥꯗꯦ꯫ ꯑꯩꯈꯣꯏ ꯍꯦꯔꯣ ꯉꯥꯛꯇꯅꯤ ꯌꯦꯡꯉꯣ꯫ ꯑꯩꯈꯣꯏ ꯀꯨꯆꯨ ꯊꯧꯗꯕ ꯌꯥꯝ ꯏꯀꯥꯏꯖꯩ꯫ ꯍꯥꯏꯗꯤ ꯄꯥꯝꯕꯣꯝ ꯁꯤꯗꯗꯤ ꯉꯧꯅꯤꯌꯦ ꯏꯕꯨꯡꯉꯣ꯫ ꯄꯥꯝꯕꯣꯝꯒ ꯃꯨꯁꯜꯂꯛꯇꯣꯏꯕ ꯈꯤꯇꯪ꯫ ꯑꯩꯗꯤꯕ꯫ ꯅꯪ ꯐꯨꯠꯕꯣꯜ ꯑꯣꯏ ꯀꯥꯎꯁꯜꯂꯛꯎꯗꯅ꯫ ꯁꯣꯏꯗ꯭ꯔꯦ, ꯍꯣꯔꯦꯟ ꯁꯣꯏꯗ꯭ꯔꯦ꯫ ꯅꯪ ꯚꯥꯏꯔꯦꯜ ꯆꯠꯀꯗꯧꯔꯦ꯫ ꯏꯕꯨꯡꯉꯣ ꯅꯪ ꯃꯥꯁ ꯊꯣꯛꯎꯁꯦ, ꯃꯁꯛ ꯎꯠꯂꯣ ꯍꯥꯏꯕ꯫ ꯆꯠꯂꯦ꯫ ꯀꯩꯗꯧ ꯏꯀꯥꯏꯗꯣꯏꯅꯣ? ꯍꯣꯔꯦꯟ ꯀꯣꯟꯅ ꯎꯠꯁꯦ꯫ ꯁꯤ ꯍꯣꯔꯦꯟ ꯀꯣꯟꯅ ꯎꯠꯁꯦꯅꯦ꯫ ꯑꯩꯗꯤꯕ꯫ ꯑꯩꯈꯣꯏ ꯇꯣꯟꯒꯁꯦ ꯁꯤꯗꯗꯤ ꯈꯔ ꯐꯖꯩꯅꯦ ꯉꯁꯤꯗꯤ꯫ ꯅꯨꯡꯁꯥꯁꯤꯅꯔ ꯈꯪꯗꯤꯌꯦ, ꯃꯌꯦꯛ ꯌꯥꯝ ꯁꯦꯡꯉ ꯐꯖꯕ ꯋꯥꯅꯦ꯫ ꯐꯖꯩꯌꯦ, ꯑꯁꯦꯡꯕꯩꯅꯦ꯫ ꯁꯦꯡꯅꯤꯍꯦ, ꯁꯤꯗꯤ ꯁꯦꯡꯅꯤ꯫ ꯑꯩꯅ ꯂꯥꯞꯅ ꯀꯩꯅꯣ ꯇꯧꯕꯩꯅꯦ꯫ ꯂꯥꯞꯅ ꯏꯃꯨꯡꯗ ꯅꯝꯕꯒꯨꯝꯕꯗ ꯁꯦꯡꯗꯕ ꯋꯥꯅꯦ꯫ ꯃꯄꯥꯟ ꯅꯝꯃꯗꯤ ꯁꯦꯡꯕꯅꯦ꯫ ꯀꯩꯅꯣ ꯇꯧꯔꯁꯤ ꯂꯥꯎ꯫ ꯂꯥꯎ, ꯆꯠꯁꯤ ꯂꯥꯎ, ꯆꯠꯁꯤ ꯂꯥꯎ, ꯆꯠꯁꯤ ꯂꯥꯎ꯫ ꯆꯦ, ꯅꯪ ꯈꯔ ꯐꯖꯩ ꯀꯥꯟꯅ ꯄꯤꯒꯦꯅꯦ꯫ ꯁꯤꯗ ꯂꯩꯕꯅꯦ꯫ ꯁꯦꯜꯐꯤꯗ ꯑꯣꯏꯅ꯫ ꯁꯦꯜꯐꯤꯗꯗꯤ ꯌꯥꯗ꯭ꯔꯦ꯫ ꯌꯥꯏ, ꯏꯕꯦꯝꯃ꯫ ꯆꯪꯉꯛꯑꯣ ꯇꯣ꯫ ꯇꯣ, ꯑꯩꯈꯣꯏ ꯏꯅꯥꯎꯄꯤ꯫ ꯑꯩ ꯐꯖꯩꯁꯤꯗꯤ ꯀꯥꯏ꯫ ꯑꯩ ꯏꯅꯥꯎꯄꯤꯅꯦ꯫ ꯑꯩꯁꯦ ꯁꯤꯒꯤ ꯐꯤ ꯃꯆꯨꯁꯤꯗ ꯏꯜꯂꯒ ꯂꯩꯔꯦꯅ ꯈꯜꯂꯝꯕꯅꯤ꯫ ꯑꯅꯤꯔꯛ ꯁꯨꯔꯦ ꯍꯟꯗꯛꯀ ꯏꯟꯗꯣꯏꯁꯦ꯫ ꯀꯩꯅꯣꯗ, ꯅꯤꯉꯣꯜ ꯆꯥꯛꯀꯧꯕꯗꯁꯨ ꯏꯟꯈ꯭ꯔꯕꯅꯤ꯫ ꯀꯩꯅꯣꯅꯦꯕ, ꯌꯦꯜꯂꯣ ꯏꯟꯁꯤꯔ ꯇꯧꯔꯝꯕꯅꯦꯕ, ꯈꯪꯕ꯭ꯔꯥ? ꯑꯗꯣ ꯐꯤꯕꯨꯗꯤ ꯃꯆꯨ ꯃꯆꯨ ꯑꯗꯨꯝ ꯈꯔꯕꯨꯗꯤ ꯂꯩꯖꯩꯕꯀꯣ꯫ ꯑꯗꯣ ꯍꯥꯏꯕꯗꯤ ꯍꯣꯡꯗ ꯉꯥꯏꯕꯒꯤ꯫ ꯑꯗꯨꯗ ꯐꯅꯦꯛꯇꯣ ꯁꯨꯠꯇꯣ ꯆꯥꯟꯅꯗꯕ, ꯑꯗꯩ ꯍꯟꯖꯟꯅ ꯁꯨꯝ ꯁꯨꯠ ꯆꯥꯟꯅꯗꯗꯤ ꯇꯜꯂꯤꯗꯅ ꯃꯨꯀꯥꯗꯣ, ꯑꯗꯩ ꯆꯥꯛꯀꯧꯕꯅꯤꯅ꯫ ꯑꯗꯨꯗꯨꯒꯤꯅꯦ ꯑꯩꯅ ꯁꯤ ꯑꯣꯏꯅ ꯏꯜꯂꯛꯑꯕ ꯑꯗꯨꯝ ꯑꯩ ꯇꯟꯗꯅ꯫ ꯑꯗꯨ ꯃꯌꯥꯝ ꯍꯟꯖꯟꯅ ꯁꯦꯠꯂꯦ ꯑꯩ꯫ ꯀꯩꯁꯨ ꯀꯥꯏꯗꯦ, ꯅꯠꯇ꯭ꯔꯥꯅꯦ? ꯑꯩꯈꯣꯏꯒꯤ ꯐꯤ ꯃꯌꯥꯝꯁꯤꯅ ꯃꯔꯣꯟ ꯑꯃ, ꯇꯨꯡꯗ ꯐꯧꯔꯤꯕ ꯃꯌꯥꯝꯁꯤꯅ ꯃꯔꯣꯟ ꯑꯃ꯫ ꯆꯦꯅꯥ, ꯉꯁꯤꯗꯤ ꯚꯤꯗꯤꯑꯣ ꯅꯝꯕꯤꯒꯦ꯫ ꯀꯩꯅꯣ, ꯕ꯭ꯂꯣꯛꯂꯥ? ꯍꯣꯏ꯫ ꯐꯖꯩꯌꯦ ꯆꯦꯅꯥ, ꯑꯁꯦꯡꯕꯒꯤ꯫ ꯉꯁꯤꯗꯤ, ꯉꯁꯤꯅ ꯍꯦꯜꯂꯦ ꯐꯖꯕ꯫ ꯀꯩꯅꯣꯍꯦ, ꯀꯩꯗꯒꯤ ꯍꯦꯜꯂꯤꯅꯣ? ꯉꯁꯤ ꯍꯦꯟꯕꯗ ꯀꯔꯤꯗꯒꯤ ꯍꯦꯜꯂꯤ? ꯍꯩꯖꯤꯡꯄꯣꯠꯇꯒꯤ ꯍꯦꯜꯂꯤꯔꯥ? ꯀꯩꯅꯥ ꯐꯣꯇꯣ ꯅꯝꯗꯧꯔꯤ꯫ ꯌꯥꯎꯕꯅꯦ ꯃꯌꯥꯝ꯫ ꯁꯤꯅ ꯑꯩꯈꯣꯏ ꯂꯩꯀꯥꯏꯁꯦ ꯐꯖꯕꯤ꯫ ꯀꯩꯅꯥꯁꯤꯗ ꯂꯩꯔꯦ ꯃꯌꯥꯝ꯫ ꯑꯩꯈꯣꯏ ꯆꯦꯁꯦ ꯉꯁꯤꯗꯤ ꯌꯥꯝ ꯐꯖꯩꯌꯦ꯫ ꯏꯕꯦꯝꯃ, ꯅꯪ ꯅꯍꯥꯟꯒꯤ ꯋꯦꯗꯤꯡꯒꯤ ꯐꯣꯇꯣꯗꯣ ꯌꯦꯡꯕꯗ ꯑꯩ ꯑꯍꯤꯡ ꯇꯨꯝꯗꯦ꯫ ꯄꯨꯡ 1:30 ꯀꯩꯅꯣ ꯁꯥꯡꯕꯗꯣ꯫ ꯚꯤꯗꯤꯑꯣ ꯌꯦꯡꯕꯗ ꯅꯍꯥꯟ ꯌꯦꯡꯉꯦ ꯍꯥꯏꯔ ꯌꯥꯗꯦ꯫ ꯆꯥꯛꯀꯧꯕꯗ ꯄꯨꯔꯛꯏ꯫ ꯑꯗꯨꯒ ꯑꯩ ꯋꯥꯈꯜꯗ ꯅꯪꯅꯗꯤ ꯃꯃꯥꯡ ꯁꯤꯁꯤ꯫ ꯅꯝꯃꯦ, ꯅꯝꯃꯦ꯫ ꯀꯦꯃꯦꯔꯥꯁꯦ ꯐꯖꯩꯌꯦ, ꯃꯣꯏ ꯑꯍꯟ ꯑꯗꯨꯝ ꯈꯔꯗꯤ ꯑꯍꯟ ꯑꯣꯏꯔꯦ꯫ ꯐꯖꯩ ꯍꯥꯏꯕ ꯅꯝꯕꯗ ꯑꯗꯨꯝ꯫ ꯃꯃꯥꯏ, ꯑꯗꯨꯅꯦ ꯁꯤ ꯈꯨꯀꯥꯞꯁꯦ ꯌꯥꯝ ꯁꯥꯎꯅꯤꯡꯉꯦꯕ꯫ ꯑꯁꯤꯁꯨ ꯑꯩꯗꯤ ꯐꯣꯇꯣꯁꯨ ꯁꯦ, ꯁꯦ꯫ ꯍꯥꯏ ꯑꯃ ꯇꯧꯔꯣ꯫ ꯏꯅꯝ ꯗꯥꯏꯅꯥ, ꯍꯥꯏ ꯑꯃ ꯇꯧꯔꯣ꯫ ꯑꯩ ꯀꯦꯃꯦꯔꯥ ꯄꯥꯏꯍꯧꯗꯦ, ꯑꯩ ꯌꯥꯎꯍꯧꯒꯗꯧꯅꯤ꯫ ꯑꯩꯈꯣꯏ ꯂꯩꯀꯥꯏ ꯂꯩꯁꯥꯕꯤꯁꯤꯡꯁꯦ ꯑꯩꯈꯣꯏ ꯆꯦ ꯉꯥꯛꯇꯅꯤ ꯁꯤꯁꯦ꯫ ꯏꯆꯟꯅꯨꯄꯤꯁꯨ ꯌꯥꯎꯋꯦ꯫ ꯑꯗꯣ ꯏꯅꯥꯎꯄꯤ ꯐꯣꯇꯣ ꯅꯝ ꯆꯠꯂꯤꯕ ꯃꯃꯥꯡꯗ꯫ ꯀꯦꯔꯛꯑꯗꯤ ꯑꯩꯈꯣꯏ ꯃꯃꯥꯡꯗ ꯐꯣꯇꯣ ꯅꯝꯐꯝꯅꯦꯕ꯫ ꯑꯗꯣ ꯑꯩꯁꯨ ꯌꯥꯎꯒꯦꯅ ꯆꯠꯂꯤ꯫ ꯑꯩꯁꯨ ꯌꯥꯎꯔꯨꯒꯦ ꯉꯁꯤꯗꯤ꯫ ꯅꯍꯥꯟꯈꯩꯗꯤ ꯁꯨꯡꯌꯥꯎ ꯌꯥꯎꯗꯦꯕ꯫ ꯑꯗꯣ ꯉꯁꯤꯗꯤ ꯌꯥꯎꯔꯨꯒꯦ꯫ ꯑꯁ, ꯐꯣꯇꯣ ꯅꯝꯅꯔꯤꯁꯦ ꯑꯝꯇ ꯌꯦꯡꯉꯨꯅꯦ, ꯂꯧꯕꯨꯛꯁꯤꯗ ꯊꯣꯛꯑꯒ꯫ ꯃꯣꯏꯁꯤꯡꯁꯦ ꯄꯣꯁ ꯇꯧꯔꯤ, ꯁꯣꯝꯗ ꯑꯃꯅ ꯅꯝꯃꯤ꯫ ꯑꯁ, ꯐꯣꯇꯣꯒ꯭ꯔꯥꯐꯔꯒꯁꯦ꯫ ꯁꯤꯅ ꯏꯆꯦ ꯉꯥꯛꯇꯅꯤ꯫ ꯏꯆꯦ ꯃꯉꯥꯜꯂꯩꯕꯤꯁꯦ ꯑꯃꯨꯛ ꯍꯥꯏꯕꯤꯌꯣ ꯍꯥꯏꯅꯔꯛꯇꯅꯕ꯫ ꯑꯩꯅ ꯃꯣꯏ ꯈꯥꯏ ꯂꯩꯔꯦ ꯉꯁꯥꯏꯗꯩ꯫ ꯈꯥꯏꯕꯤꯌꯨ, ꯈꯥꯏꯕꯤꯌꯨ꯫ ꯃꯤ ꯈꯥꯏꯕꯁꯤ ꯅꯨꯡꯉꯥꯏ꯫ ꯆꯦ ꯕꯤꯅꯤꯇꯥ, ꯑꯋꯥꯊꯕꯤ ꯑꯅꯦꯝꯕ ꯑꯃ ꯄꯥꯜꯂꯤꯁꯦ ꯌꯦꯡꯉꯣ ꯑꯁꯤꯗ ꯇꯣ꯫ ꯐꯣꯇꯣ ꯅꯝꯕꯗ ꯇꯨꯈ꯭ꯔꯦ꯫ ꯃꯃꯥ ꯂꯧꯕꯨꯛꯇꯒꯁꯦ ꯂꯥꯛꯑꯒ ꯃꯌꯥꯝꯒꯤ ꯄꯣꯁ ꯇꯧꯕꯗ ꯄꯨꯈ꯭ꯔꯤ ꯌꯧꯅꯤꯀꯣ꯫ ꯄꯣꯁ ꯇꯧꯕꯗ ꯑꯩ ꯇꯥꯈꯤꯕ ꯈꯪꯄꯣꯠꯇꯦ꯫ ꯀꯃꯂꯥ ꯁꯥꯔꯛꯀꯦ ꯃꯌꯥꯝ꯫ ꯕꯤꯖꯨ ꯁꯥꯔꯣ꯫ ꯇꯥꯃꯣ꯫ Baby, you give me ice and fire. You're giving me wind and rain. ꯆꯥꯛ ꯂꯥꯝꯃꯕꯣ? ꯆꯥꯕ ꯃꯇꯝ ꯌꯧꯔꯦ ꯍꯥꯏꯕ꯫ ꯑꯗꯨꯏ ꯅꯪ ꯁꯥꯎꯔꯤꯔꯕ ꯑꯩ? ꯆꯥꯒꯦ꯫ ꯍꯥ? ꯅꯥꯎꯕꯤ, ꯅꯪ ꯆꯥꯛ ꯂꯥꯝꯃꯕꯣ? ꯆꯥꯕ ꯂꯣꯏꯁꯜꯂꯒ꯭ꯔꯦ, ꯑꯗꯨꯅ ꯀꯩꯅꯥ ꯍꯟꯈꯤꯗꯧꯔꯦ꯫ ꯀꯩꯅꯥ ꯄꯣꯝꯃ ꯂꯩꯗꯣ ꯀꯩꯅꯣ, ꯆꯦꯅꯥ? ꯅꯣꯛꯑꯣ꯫ ꯅꯪꯒꯤ ꯐꯣꯇꯣ ꯐꯖꯕ ꯀꯥꯞꯄꯤꯔꯝꯃꯦ꯫ ꯐꯖꯗ꯭ꯔꯥ?